ꯅꯨꯔꯥ ꯅꯪꯒꯤ ꯆꯦꯡꯂꯧ ꯎꯕꯗ ꯄꯥꯈꯪ ꯊꯃꯣꯏ ꯅꯨꯡꯉꯣꯜꯂꯤꯗ꯫ ꯅꯪꯅ ꯃꯥꯡꯗ ꯊꯥꯅ ꯆꯠꯇꯨꯅ ꯐꯂꯞ ꯐꯂꯞ ꯌꯦꯡꯂꯛꯄꯗꯤ ꯄꯥꯈꯪ ꯑꯩꯒꯤ ꯊꯃꯣꯏꯁꯦ ꯂꯒꯥꯎ ꯃꯨꯟꯗꯥ ꯑꯣꯜꯂꯛꯂꯦ, ꯂꯒꯥꯎ ꯃꯨꯟꯗꯥ ꯑꯣꯜꯂꯛꯂꯦ꯫ ꯅꯥ, ꯅꯥ, ꯅꯥ꯫ ꯃꯇꯝ ꯀꯨꯏꯔꯕꯒꯤ ꯇꯨꯡꯗ ꯑꯩꯁꯦ ꯉꯁꯤꯗꯤ ꯂꯝꯂꯩꯃ ꯊꯤꯕ ꯆꯠꯂꯤꯕꯅꯤ꯫ ꯀꯥꯟꯅꯗꯦ, ꯏꯇꯩꯃ ꯊꯔꯣꯒꯤ ꯗꯨꯀꯥꯟꯗ ꯆꯠꯂꯒ ꯀ꯭ꯋꯥ ꯑꯍꯥꯎꯕ ꯑꯃ ꯆꯥꯔꯒ ꯂꯝꯂꯩꯃ ꯎꯅꯕ ꯍꯦꯛꯇ ꯆꯠꯂꯒꯦꯗ꯫ ꯏꯇꯩꯃ ꯊꯔꯣꯒꯤ ꯗꯨꯀꯥꯟꯁꯤꯕꯨ ꯀꯔꯤ ꯇꯧꯕ ꯌꯥꯎꯔꯖꯥꯠꯅꯣ? ꯃꯥꯒꯤ ꯗꯨꯀꯥꯟꯁꯤ ꯍꯥꯡꯗꯕ ꯐꯅꯗꯤ ꯀꯨꯏꯔꯦꯁꯦ꯫ ꯑꯃꯨꯛꯇꯕꯨ ꯀꯧꯔꯒ ꯌꯦꯡꯒꯦꯅꯦ꯫ ꯑꯣ, ꯏꯇꯩꯃ ꯊꯔꯣ! ꯑꯣ, ꯏꯇꯩꯃ ꯊꯔꯣ! ꯑꯩꯅꯦ, ꯇꯣꯅꯥꯎꯅꯦ, ꯇꯣꯅꯥꯎ꯫ ꯏꯇꯩꯃꯒꯤ ꯀ꯭ꯋꯥ ꯑꯍꯥꯎꯕꯗꯨ ꯆꯥꯈꯤꯗꯕ ꯀꯨꯏꯔꯦ꯫ ꯉꯁꯤꯗꯤ ꯑꯩ ꯌꯥꯝ ꯂꯨꯕ ꯊꯕꯛ ꯑꯃ ꯆꯠꯀꯗꯧꯔꯤ꯫ ꯏꯇꯩꯃꯒꯤ ꯀ꯭ꯋꯥꯗꯨ ꯆꯥꯔꯒ ꯆꯠꯀꯦ ꯇꯧꯕꯅꯦ꯫ ꯇꯥ ꯊꯝꯕꯧ, ꯅꯪꯅ ꯇꯧꯔꯤꯗꯨꯕꯨ ꯀꯔꯤꯅꯣ ꯍꯥ? ꯅꯪꯕꯨ ꯂꯤꯂꯥꯒ ꯌꯥꯎꯔꯕ꯭ꯔꯣ ꯍꯥ? ꯍꯥ? ꯅꯪꯕꯣ ꯚꯨꯠꯀ ꯂꯥꯟꯊꯦꯡꯅꯅꯤ ꯍꯥꯏꯕ? ꯅꯨꯃꯤꯠ ꯈꯨꯗꯤꯡꯒꯤ ꯀꯥꯡꯈꯗ ꯑꯗꯨꯝ ꯂꯣꯠꯂꯒ ꯂꯩꯕ ꯅꯪꯅꯁꯨ ꯚꯨꯠ ꯊꯤꯕ ꯆꯠꯀꯅꯤ ꯍꯥꯏꯔꯤꯕ? ꯅꯪꯗꯤ ꯂꯥꯏꯔꯗꯅ ꯃꯊꯧꯅꯥ ꯃꯔꯤꯡꯖꯦꯜ ꯂꯩꯈ꯭ꯔꯕ ꯇꯣꯅꯥꯎ ꯑꯩ ꯐꯥꯎꯕꯗ ꯚꯨꯠ ꯎꯕꯗ ꯀꯤꯔꯒ ꯑꯣꯟꯊꯣꯛꯅꯁꯨ ꯀꯤꯒꯟꯈ꯭ꯔꯕ ꯅꯔꯤꯜ ꯌꯥꯎꯈꯤꯗ꯭ꯔꯕ ꯇꯥ ꯊꯝꯕꯧ ꯅꯪꯅꯁꯨ ꯚꯨꯠ ꯊꯤꯕ ꯆꯠꯀꯗꯧꯔꯤꯅꯤꯅꯦ ꯍꯥ? ꯇꯥꯅꯤꯡꯗꯦꯍꯦ ꯇꯥ ꯊꯝꯕꯧ, ꯅꯪꯅ ꯎꯖꯗꯕꯒꯤ ꯋꯥꯅꯤ, ꯚꯨꯠꯇꯤꯅꯦ ꯑꯍꯤꯡꯗ ꯂꯣꯏꯅ ꯎꯕꯅꯤ꯫ ꯏꯇꯩꯃ ꯊꯔꯣ, ꯅꯣꯏ ꯇꯥ ꯊꯝꯕꯧꯁꯦ ꯉꯁꯤꯗꯤ ꯔꯝꯕꯣ ꯁꯥꯅꯤ ꯍꯥꯏꯔꯤꯌꯦ, ꯚꯨꯠ ꯊꯤꯕ ꯆꯠꯀꯅꯤ ꯍꯥꯏ꯫ ꯈꯔ ꯈꯥꯝꯖꯤꯜꯂꯨꯀꯣ꯫ ꯑꯗꯣ ꯑꯩꯒꯤ ꯀ꯭ꯋꯥ ꯑꯝꯇꯗꯤ ꯄꯤꯌꯨꯗꯅ꯫ ꯑꯁ, ꯀ꯭ꯋꯥ ꯑꯍꯥꯎꯕ ꯑꯃ ꯆꯥꯔꯒ ꯂꯝꯂꯩꯃ ꯎꯅꯕ ꯆꯠꯀꯦ ꯇꯧꯔꯒ ꯇꯜꯂꯦꯍꯦ꯫ ꯕꯤꯠꯀ ꯑꯃꯠꯇ ꯂꯩꯇꯦꯍꯦ ꯅꯣꯏꯁꯤꯗꯤ꯫ ꯄꯥꯈꯪ ꯑꯩꯒꯤ ꯊꯃꯣꯏꯁꯦ ꯂꯒꯥꯎ ꯃꯨꯟꯗꯥ ꯑꯣꯜꯂꯛꯂꯦ, ꯂꯒꯥꯎ ꯃꯨꯟꯗꯥ ꯑꯣꯜꯂꯛꯂꯦ꯫ ꯅꯥ, ꯅꯥ, ꯅꯥ꯫ ꯑꯗꯨꯒꯤ ꯋꯥꯗꯤ ꯀꯩꯅꯣꯍꯦ ꯂꯝꯂꯩꯃ? ꯁꯛ ꯐꯖꯕꯗ, ꯃꯍꯩ ꯍꯩꯕꯗ, ꯈꯨꯟꯁꯤꯗ ꯇꯣꯅꯥꯎ ꯑꯩꯒ ꯂꯝꯕꯥ ꯂꯩꯄꯣꯠ ꯅꯠꯇꯦꯅꯦ꯫ ꯑꯗꯨ ꯂꯝꯂꯩꯃ, ꯅꯍꯥꯟꯈꯩꯗꯤ ꯑꯩꯈꯣꯏꯅꯤꯁꯦ ꯋꯥꯔꯤꯗꯤ ꯐꯅ ꯁꯥꯟꯅꯔꯦ ꯍꯥꯏꯕꯕꯨ, ꯑꯩꯈꯣꯏꯅꯤꯒꯤ ꯑꯣꯏꯕ ꯃꯔꯨ ꯑꯣꯏꯕ ꯋꯥꯔꯤꯗꯤ ꯑꯃꯠꯇ ꯁꯥꯟꯅꯗ꯭ꯔꯤꯅꯦ ꯇꯧꯔꯤꯁꯦ꯫ ꯍꯩ, ꯑꯁ꯭ꯋꯥꯏꯗ ꯈꯣꯡꯉꯨꯆꯣꯅꯦꯍꯦ, ꯇꯥꯅꯤꯡꯗꯦꯅꯦꯍꯦ꯫ ꯃꯤ ꯄꯥꯈꯪ ꯂꯩꯁꯥꯕꯤ ꯋꯥꯔꯤ ꯁꯥꯟꯅꯔꯤꯉꯩꯗ ꯈꯣꯡꯉꯤꯕ ꯍꯨꯏ ꯅꯪꯕꯨ ꯀꯔꯝꯕ ꯍꯨꯏꯅꯣ ꯍꯥꯏꯕ? ꯍꯥ? ꯍꯩ, ꯃꯤꯒꯤ ꯃꯄꯣꯠ ꯍꯨꯔꯥꯟꯕ ꯆꯠꯄ ꯅꯠꯇꯦꯅꯦꯍꯦ꯫ ꯆꯠꯂꯨꯅꯦꯍꯦ꯫ ꯁꯤ, ꯁꯤ, ꯆꯠꯂꯨ, ꯆꯠꯂꯨ꯫ ꯁꯤ, ꯃꯁꯤꯒꯤ ꯍꯨꯏꯁꯤ ꯌꯦꯡꯉꯨꯅꯦ ꯁꯦ꯫ ꯁꯤ, ꯁꯤ꯫ ꯃꯁꯤꯗꯤꯅꯦ, ꯃꯁꯤ ꯅꯨꯡꯒꯤꯅꯦ ꯍꯦꯛꯇ ꯊꯣꯡꯕ ꯃꯁꯤ꯫ ꯅꯣꯏꯅ ꯈꯜꯂꯤꯁꯦ ꯑꯩ ꯍꯧꯖꯤꯛꯁꯨ ꯍꯨꯔꯥꯟꯕ ꯆꯠꯂꯤꯅꯤ ꯁꯤꯅꯤꯅꯦ ꯍꯥ? ꯍꯩ, ꯇꯥꯖꯧꯅꯦ꯫ ꯑꯩꯁꯦ ꯍꯥꯟꯅꯒꯤ ꯇꯣꯅꯥꯎꯔꯨ ꯅꯠꯇ꯭ꯔꯕꯅꯤꯅꯦ꯫ ꯌꯦꯡꯉꯨꯅꯦ ꯁꯦ, ꯃꯥꯏ ꯃꯤꯠꯀ ꯀꯥꯞꯊꯣꯛꯏꯗꯨꯗ꯭ꯔꯣꯁꯦ꯫ ꯐꯨꯔꯤꯠꯀꯁꯦ ꯂꯧꯊꯣꯔꯛꯎꯔꯣ? ꯌꯦꯡꯒꯦ ꯍꯥꯏꯕ꯭ꯔꯣ ꯍꯛꯆꯥꯡꯁꯦ? ꯍꯦꯔꯥ꯫ ꯂꯝꯂꯩꯃ, ꯍꯧꯖꯤꯛꯀꯤꯗꯨꯕꯨ ꯀꯔꯤꯅꯣ ꯍꯥꯏꯕ? ꯑꯩꯒꯤ ꯃꯤꯠꯇ ꯁꯦꯔꯥꯟ ꯇꯨꯔꯥꯟ ꯎꯕ ꯑꯣꯏꯔꯝꯅꯤꯗ꯫ ꯂꯥꯛꯑꯣꯍꯦ ꯂꯝꯂꯩꯃ, ꯆꯠꯂꯁꯤ꯫